ꯆꯠꯂꯤꯕ ꯊꯥ ꯑꯁꯤꯒꯤ ꯇꯥꯡ 29ꯗ ꯃꯧꯂꯥꯅꯥ ꯃꯣꯍꯝꯃꯗ ꯃꯗꯥꯅꯤꯒꯤ ꯄ꯭ꯔꯦꯁꯤꯗꯦꯟꯠꯁꯤꯞꯀꯤ ꯃꯈꯥꯗ ꯖꯃꯤꯌꯥꯠ ꯎꯂꯦꯃꯥ-ꯏ-ꯍꯤꯟꯗꯒꯤ ꯅꯦꯁꯅꯦꯜ ꯒꯕꯔꯅꯤꯡ ꯕꯣꯗꯤ ꯃꯤꯇꯤꯡ ꯑꯃ ꯚꯣꯄꯥꯜꯗ ꯄꯥꯡꯊꯣꯛꯈ꯭ꯔꯦ꯫ ꯃꯤꯇꯤꯡ ꯑꯗꯨꯗ ꯏꯁꯂꯥꯃꯣꯐꯣꯕꯤꯌꯥ ꯑꯃꯁꯨꯡ ꯃꯗ꯭ꯔꯥꯁꯥ ꯄ꯭ꯔꯣꯇꯦꯛꯁꯟꯗꯒꯤ ꯍꯧꯔꯒ Uniform Civil Code, Waqf Reform, Love Jihad propaganda ꯑꯃꯁꯨꯡ ꯍꯧꯖꯤꯛ ꯄꯦꯂꯦꯁꯇꯥꯏꯟꯗ ꯊꯣꯛꯂꯤꯕ ꯀ꯭ꯔꯥꯏꯁꯤꯁ ꯑꯁꯤꯒꯤ ꯌꯥꯎꯅ ꯃꯔꯨꯑꯣꯏꯕ ꯏꯁꯨ ꯀꯌꯥꯗ ꯔꯤꯖꯣꯂꯨꯁꯟꯁꯤꯡ ꯂꯧꯈ꯭ꯔꯦ꯫ ꯂꯩꯕꯥꯛ ꯑꯁꯤꯒꯤ ꯃꯐꯝ ꯀꯌꯥꯗꯒꯤ ꯂꯥꯛꯄ ꯀꯥꯎꯟꯁꯤꯜꯒꯤ ꯃꯦꯝꯕꯔ 1,500 ꯔꯣꯝꯅ ꯃꯤꯇꯤꯡ ꯑꯗꯨꯗ ꯁꯔꯨꯛ ꯌꯥꯈꯤ꯫ ꯑꯦꯖꯨꯀꯦꯁꯟꯗ ꯒꯦꯔꯨꯋꯥ ꯃꯆꯨꯒꯤ ꯋꯥꯈꯜꯂꯣꯟ ꯄꯨꯁꯤꯜꯂꯛꯄ ꯍꯥꯏꯕ ꯃꯈꯣꯏꯒꯤ ꯔꯤꯖꯣꯂꯨꯁꯟ ꯑꯃꯗ ꯒꯕꯔꯅꯤꯡ ꯕꯣꯗꯤ ꯑꯗꯨꯅ ꯃꯨꯁꯂꯤꯝ ꯃꯍꯩꯔꯣꯏꯁꯤꯡꯗ ꯕꯟꯗꯦ ꯃꯥꯇꯔꯝ ꯁꯛꯅꯕ ꯍꯥꯏꯕ ꯑꯃꯁꯨꯡ ꯁꯨꯔ꯭ꯌ ꯅꯃꯁꯀꯥꯔꯒꯨꯝꯕ ꯇꯧꯍꯟꯅꯕ ꯍꯣꯠꯅꯕ ꯑꯗꯨ ꯀꯟꯗꯦꯝ ꯇꯧꯈꯤ꯫ ꯏꯁꯂꯥꯝ ꯑꯁꯤ ꯑꯂꯥꯍ ꯍꯥꯏꯕ ꯑꯁꯤꯗ ꯑꯃꯠꯇ ꯑꯣꯏꯅ ꯊꯥꯖꯕ ꯑꯃꯅꯤ, ꯃꯔꯝ ꯑꯗꯨꯅ ꯃꯨꯁꯂꯤꯝ ꯑꯃꯠꯇꯅ ꯑꯂꯥꯍꯗꯒꯤ ꯍꯥꯏꯗꯣꯛꯂꯒ ꯂꯥꯏ ꯈꯨꯔꯨꯝꯅꯗꯦ ꯑꯃꯗꯤ ꯙꯔꯃꯒꯤ ꯅꯠꯇ꯭ꯔꯒ ꯙꯔꯃꯒ ꯃꯔꯤ ꯂꯩꯅꯕ ꯈꯨꯗꯝ ꯑꯣꯏꯕꯁꯤꯡꯗ ꯁꯔꯨꯛ ꯌꯥꯗꯦ꯫ ꯏꯁꯂꯥꯃꯣꯐꯣꯕꯤꯌꯥ, ꯑꯆꯥꯟ ꯃꯤꯔꯥꯏ ꯅꯥꯏꯕ ꯑꯃꯁꯨꯡ ꯍꯤꯡꯁꯥ ꯊꯣꯛꯅꯕ ꯍꯣꯠꯅꯕꯒꯤ ꯐꯤꯚꯝ ꯑꯃ ꯂꯥꯛꯂꯤꯕ ꯑꯁꯤ ꯍꯛꯆꯤꯟꯅ ꯂꯧꯏ ꯍꯥꯏꯅ JUHꯅ ꯐꯣꯡꯗꯣꯛꯈꯤ꯫